ꯔꯤꯁꯦꯟꯠ ꯇ꯭ꯔꯦꯟꯗꯁ ꯏꯟ ꯃꯦꯊꯃꯦꯇꯤꯛꯁ ꯍꯥꯏꯕ ꯍꯤꯔꯝꯗ ꯅꯨꯃꯤꯠ 2ꯅꯤ ꯆꯨꯞꯅ ꯆꯠꯊꯒꯗꯧꯕ ꯅꯦꯁꯅꯦꯜ ꯀꯟꯐꯔꯦꯟꯁ ꯑꯃ ꯉꯁꯤ ꯃꯅꯤꯄꯨꯔ ꯌꯨꯅꯤꯚꯔꯁꯤꯇꯤ, MUꯒꯤ VC court ꯍꯣꯜꯗ ꯍꯧꯗꯣꯛꯈ꯭ꯔꯦ꯫ The Man Who Knew Infinity ꯍꯥꯏꯅ ꯁꯛꯈꯪꯈ꯭ꯔꯕ ꯁ꯭ꯔꯤꯅꯤꯕꯥꯁ ꯔꯥꯃꯥꯅꯨꯖꯟꯒꯤ 138ꯁꯨꯕ ꯃꯄꯣꯛ ꯀꯨꯝꯑꯣꯟ ꯊꯧꯔꯝ ꯅꯦꯁꯅꯦꯜ ꯃꯦꯊꯃꯦꯇꯤꯛꯁ ꯗꯦꯒ ꯃꯔꯤ ꯂꯩꯅꯅ ꯌꯨꯅꯤꯚꯔꯁꯤꯇꯤ ꯑꯁꯤꯒꯤ ꯗꯤꯄꯥꯔꯠꯃꯦꯟꯠ ꯑꯣꯐ ꯃꯦꯊꯃꯦꯇꯤꯛꯁꯅ ꯁꯤꯟꯗꯨꯅ ꯗꯦꯜꯂꯤ ꯕꯨꯛ ꯁ꯭ꯇꯣꯔ ꯑꯃꯗꯤ SBI MU branch ꯑꯅꯤꯅ ꯁ꯭ꯄꯣꯟꯁꯔ ꯇꯧꯗꯨꯅ ꯄꯥꯡꯊꯣꯛꯄ ꯊꯧꯔꯝ ꯑꯗꯨꯗ ꯄ꯭ꯔꯣꯐꯦꯁꯔ M Premjit ꯁꯤꯡ, ꯔꯦꯖꯤꯁꯇ꯭ꯔꯥꯔ MU, professor Sushant G Ghosh, director, Jamia Millia Islamia, new Delhi, professor Swarup Nandan Bora, Indian Institute of Technology, Guwahati, professor Tarun Kumar Das, university of Delhi, ꯑꯃꯗꯤ ꯄ꯭ꯔꯣꯐꯦꯁꯔ K Binod ꯃꯉꯥꯡ, ꯍꯦꯗ, ꯗꯤꯄꯥꯔꯠꯃꯦꯟꯠ ꯑꯣꯐ ꯃꯦꯊꯃꯦꯇꯤꯛꯁ, ꯃꯤꯑꯣꯏꯁꯤꯡ ꯑꯁꯤꯅ ꯐꯝꯄꯥꯛꯀꯤ ꯂꯩꯇꯦꯡꯁꯤꯡ ꯑꯣꯏꯅ ꯁꯔꯨꯛ ꯌꯥꯈꯤ꯫ ꯊꯧꯔꯝ ꯑꯗꯨꯒ ꯃꯔꯤ ꯂꯩꯅꯅ ꯄ꯭ꯔꯣꯐꯦꯁꯔ ꯁꯨꯁꯥꯟ G ꯘꯣꯁꯅ ꯍꯥꯏꯈꯤꯕꯗ, ꯑꯥꯏꯟꯁꯇꯥꯏꯟꯒꯤ ꯏꯀ꯭ꯋꯦꯁꯟꯁꯤꯡꯒꯤ ꯃꯔꯛꯇ ꯌꯥꯝꯅ ꯀꯝꯄ꯭ꯂꯦꯛꯁ ꯑꯣꯏꯅ ꯂꯧꯅꯔꯤꯕ ꯀꯔ ꯕ꯭ꯂꯦꯛ ꯍꯣꯜꯁ ꯍꯥꯏꯔꯤꯕ ꯍꯤꯔꯝ ꯑꯁꯤꯗ ꯌꯨꯅꯤꯚꯔꯁꯤꯇꯤꯅ ꯍꯣꯠꯅꯈꯤꯕ ꯊꯕꯛꯁꯤꯡꯕꯨ ꯁꯤꯡꯊꯥꯕꯈꯛ ꯅꯠꯇꯅ ꯊꯤꯑꯣꯔꯤꯇꯤꯀꯦꯜ ꯐꯤꯖꯤꯛꯁ ꯔꯤꯁꯔꯆ ꯇꯧꯕ ꯃꯇꯝꯗ ꯊꯦꯡꯅꯔꯤꯕ ꯈꯨꯗꯣꯡꯆꯥꯗꯕ ꯀꯌꯥꯒꯤ ꯃꯊꯛꯇ Rotating Black Holes and Modified Theories of Gravity ꯍꯥꯏꯕ ꯃꯔꯨꯑꯣꯏꯕ ꯍꯤꯔꯝꯁꯤꯡꯗ ꯃꯍꯩꯔꯣꯏꯁꯤꯡ ꯄꯨꯊꯣꯛꯄ ꯑꯁꯤꯗ ꯊꯥꯒꯠꯄ ꯐꯣꯡꯗꯣꯛꯈꯤ꯫ ꯃꯁꯤꯗ ꯅꯠꯇꯅ ꯑꯁꯤꯒꯨꯝꯂꯕ ꯀꯟꯐꯔꯦꯟꯁ ꯑꯁꯤꯗ ꯃꯍꯩꯔꯣꯏꯁꯤꯡꯅ ꯑꯦꯛꯁꯄꯔꯠ ꯀꯌꯥ ꯎꯅꯗꯨꯅ ꯈꯪꯗꯕ ꯍꯩꯇꯕ ꯇꯥꯟꯅꯕꯒꯤ ꯇꯥꯟꯖꯥ ꯑꯃ ꯐꯪꯍꯟꯕ ꯑꯁꯤꯗꯁꯨ ꯁꯤꯜꯂꯤ ꯂꯥꯡꯂꯤꯕꯁꯤꯡꯕꯨꯁꯨ ꯊꯥꯒꯠꯄ ꯐꯣꯡꯗꯣꯛꯈꯤ꯫